ꯑꯍꯥꯟꯕꯃꯛꯇꯗ ꯃꯌꯥꯝꯅ ꯂꯦꯞꯇꯅ ꯁꯞꯄꯣꯔꯠ ꯇꯧꯕꯤꯔꯛꯄꯒꯤꯗꯃꯛꯇ thank you so much. Building ꯑꯁꯦ ꯑꯩꯅ ꯇꯣꯏꯅ ꯚꯤꯗꯤꯑꯣꯗ ꯄꯟꯖꯕ WTP, world trade park ꯍꯥꯏꯔꯤꯕ ꯕꯤꯜꯗꯤꯡ ꯑꯗꯨꯅꯦ꯫ ꯑꯗꯣ ꯉꯁꯤ ꯚꯤꯗꯤꯑꯣꯁꯤꯗ ꯁꯤꯒꯤ ꯑꯀꯣꯏꯕꯗ ꯑꯇꯣꯞꯄ ꯀꯣꯏꯐꯝ, ꯄꯣꯠ ꯆꯩ ꯂꯩꯐꯝ ꯀꯔꯤ ꯀꯔꯤ ꯂꯩꯕꯒꯦ ꯍꯥꯏꯕꯗꯣ ꯃꯌꯥꯝ ꯄꯨꯟꯅ ꯌꯦꯡꯃꯤꯟꯅꯁꯦ꯫ ꯑꯩ ꯃꯊꯪ ꯃꯊꯪ ꯍꯥꯞꯆꯔꯛꯀꯦ꯫ ꯃꯌꯥꯝꯅ ꯚꯤꯗꯤꯑꯣꯁꯤꯡ ꯅꯨꯡꯁꯤꯅ ꯌꯦꯡꯕꯤꯕꯒꯤꯗꯃꯛꯇ thank you so much. ꯑꯩꯈꯣꯏ ꯉꯁꯤ ꯂꯥꯛꯏꯁꯦ ꯋꯥꯔꯜ ꯇ꯭ꯔꯦꯗ ꯄꯥꯔꯛꯇꯅꯦ, WTPꯗ꯫ ꯉꯍꯥꯟꯈꯩ ꯀꯣꯏꯕꯅ ꯃꯅꯨꯡꯗ ꯆꯪꯉꯒ ꯌꯦꯡꯕꯅꯦ, ꯉꯁꯤꯗꯤ ꯌꯦꯡꯉꯔꯣꯏ, ꯃꯤ ꯌꯥꯝ ꯆꯤꯜꯂꯦ ꯋꯤꯀꯦꯟ ꯑꯣꯏꯕꯒꯤ꯫ ꯑꯗꯣ ꯑꯩꯈꯣꯏꯅ ꯑꯍꯥꯟꯕ ꯂꯥꯛꯄ ꯀꯥꯟꯗ WTPꯁꯤ ꯈꯛ ꯌꯦꯡꯉꯒ ꯍꯜꯂꯦꯕ ꯖꯩꯄꯨꯔꯒꯤ ꯁꯤ ꯃꯐꯝꯁꯦ ꯂꯥꯛꯄ ꯀꯥꯟꯗꯀꯣ꯫ ꯑꯗꯣ ꯑꯇꯣꯞꯄ ꯃꯐꯝ ꯃꯌꯥꯝ ꯀꯣꯏꯐꯝ ꯑꯃ ꯂꯩ, ꯑꯗꯨꯁꯨ ꯑꯩ ꯉꯁꯤꯗꯤ ꯎꯠꯆꯔꯒꯦ꯫ ꯃꯌꯥꯝ ꯄꯨꯟꯅ ꯌꯦꯡꯃꯤꯟꯅꯔꯁꯦ ꯑꯗꯨꯗꯤ ꯃꯈꯥꯗ꯫ ꯑꯁꯤꯗ, ꯑꯁꯤ ꯊꯥꯏꯗꯣ ꯋꯥꯔꯜ ꯇ꯭ꯔꯦꯗ ꯄꯥꯔꯛ ꯑꯅ, ꯑꯩꯅ ꯋꯥꯔꯜ ꯇ꯭ꯔꯦꯗ ꯄꯥꯔꯛ, WTP, WTPꯅ ꯍꯥꯏꯕꯗꯣ ꯁꯤꯗ ꯍꯧꯖꯤꯛ ꯊꯥꯍꯧꯔꯤꯁꯤꯅꯦ꯫ ꯑꯗꯣ ꯕꯦꯛꯒ꯭ꯔꯥꯎꯟ ꯃꯅꯤꯡ, ꯑꯁ, ꯈꯨꯆꯥꯎ ꯑꯃꯅꯦ ꯑꯗꯣ ꯃꯅꯨꯡꯁꯦ꯫ ꯑꯩꯅ ꯅꯍꯥꯟ ꯚꯤꯗꯤꯑꯣꯗ ꯎꯠꯄꯁꯤꯡꯗꯣ ꯐꯨꯜ ꯎꯠꯄ ꯑꯝꯇ ꯉꯝꯗꯦ, ꯃꯐꯝꯁꯦ ꯆꯥꯎꯃꯟꯕꯅꯤꯅ꯫ ꯑꯗꯣ ꯃꯐꯝꯁꯦ ꯂꯥꯛꯑꯀꯥꯟꯗ ꯈꯪꯉꯤ, ꯈꯨꯐꯖ ꯑꯃꯅꯤ꯫ ꯄꯣꯠꯇꯤ ꯌꯥꯝ ꯇꯥꯡꯉꯦ, ꯔꯤꯖꯅꯦꯕꯜ ꯑꯣꯏꯗꯦ ꯄꯣꯠꯇꯤ ꯑꯃꯔꯣꯝꯗ ꯍꯥꯏꯔꯗꯤ꯫ ꯑꯗꯨꯒ ꯖꯥꯔꯥꯒꯨꯝꯕ ꯀꯩꯒꯨꯝꯕ ꯕ꯭ꯔꯥꯟꯗꯦꯗꯁꯤꯡꯗꯗꯤ ꯀꯩꯅꯣ ꯇꯧꯋꯦ, ꯀꯩ ꯍꯥꯏꯅꯤ, ꯑꯣꯐꯔ ꯃꯌꯥꯝ ꯄꯤꯔꯒꯀꯣ, ꯌꯥꯝꯅ 50% ꯑꯣꯐꯀꯨꯝꯕ ꯀꯩꯒꯨꯝꯕ ꯇꯧꯔꯒ ꯄꯣꯠ ꯐꯖ ꯐꯖꯕ ꯌꯥꯝ ꯐꯪꯉꯦ꯫ ꯁꯤ ꯃꯐꯝꯁꯤꯅ GT ꯁ꯭ꯀ꯭ꯋꯦꯔꯁꯨ ꯀꯧꯋꯦ, ꯑꯗꯨꯒ GT ꯕꯖꯥꯔꯁꯨ ꯀꯧꯋꯦ꯫ ꯑꯗꯣ GT ꯍꯥꯏꯔꯒ ꯑꯗꯨꯝ ꯈꯪꯅꯩ ꯁꯤ ꯃꯐꯝꯁꯦ꯫ ꯁꯤꯗꯩꯁꯤꯗꯅ ꯄꯣꯠ ꯆꯩꯁꯤꯡꯁꯦ ꯈꯔ ꯑꯍꯣꯡꯕ ꯀ꯭ꯋꯥꯂꯤꯇꯤꯒꯤꯁꯨ ꯐꯪꯉꯦ ꯁꯤ ꯃꯐꯝꯁꯤꯗ, ꯑꯗꯣ ꯑꯇꯥꯡꯕꯁꯨ ꯑꯗꯨꯝ ꯆꯞ ꯃꯥꯟꯅꯅ ꯐꯪꯉꯦ꯫ ꯌꯦꯡꯃꯤꯟꯅꯁꯦ ꯑꯗꯨꯗꯤ꯫ ꯗꯥ ꯀꯤꯔꯟꯒꯤ ꯉꯁꯥꯏ ꯁꯤꯗꯩꯁꯤꯗ ꯔꯦꯃꯟꯗꯒꯤ ꯁꯤ ꯂꯩꯁꯦ, ꯑꯁꯤꯗꯒꯤ ꯃꯥꯏ ꯈꯣꯡꯒ꯭ꯔꯥꯎ ꯑꯃ ꯂꯧꯔꯝꯕꯅꯦ, ꯑꯗꯨꯗꯣ ꯍꯧꯖꯤꯛ ꯂꯧꯕ ꯂꯥꯛꯏꯅꯦ꯫ ꯑꯗꯨꯒ ꯁꯤ ꯃꯄꯥꯁꯦ ꯍꯦꯡ ꯑꯥꯎꯠ ꯇꯧꯕꯩꯗꯤ ꯌꯥꯝ ꯅꯨꯡꯉꯥꯏꯕ ꯃꯐꯝꯅꯦ ꯁꯤꯁꯦ꯫ ꯑꯁ, ꯏꯪꯉꯦ ꯁꯤ ꯂꯥꯛꯄꯁꯦ꯫ ꯗꯥ ꯀꯤꯔꯟꯒꯤ ꯈꯣꯡꯒ꯭ꯔꯥꯎ ꯂꯧꯔꯦ꯫ ꯑꯗꯣ ꯃꯌꯥꯝ, ꯁꯤ ꯃꯐꯝꯁꯦ ꯑꯩꯈꯣꯏꯒꯤ ꯑꯆꯥꯄꯣꯠꯁꯦ, ꯀꯩ ꯍꯥꯏꯅꯤ, ꯁ꯭ꯇ꯭ꯔꯤꯠ ꯐꯨꯗ ꯃꯌꯥꯝꯁꯦ ꯖꯩꯄꯨꯔꯒꯤ, ꯑꯗ ꯑꯇꯣꯞꯄ ꯂꯣꯏꯅꯃꯛ ꯁꯨꯔꯦ꯫ ꯁꯤꯗꯩ ꯁ꯭ꯇ꯭ꯔꯤꯠ ꯐꯨꯗ ꯃꯌꯥꯝ ꯐꯪꯉꯦ ꯁꯤ ꯃꯐꯝꯁꯦ꯫ ꯑꯗꯨꯅ ꯁꯤꯗ ꯂꯥꯛꯑꯒ ꯋꯤꯀꯦꯟꯗꯗꯤꯀꯣ ꯑꯗꯨꯝ ꯑꯆꯥꯄꯣꯠ ꯆꯥꯕ ꯀꯩꯗꯧꯕ ꯃꯌꯥꯝ ꯆꯥꯅꯩꯁꯦ꯫ ꯁꯤ ꯃꯐꯝꯁꯦ ꯌꯥꯝꯅ ꯔꯤꯖꯅꯦꯕꯜ ꯄ꯭ꯔꯥꯏꯁꯇ ꯐꯪꯉꯦꯕ ꯁꯤ ꯃꯐꯝꯁꯦ꯫ ꯑꯇꯩ ꯃꯣꯜ ꯃꯅꯨꯡꯗꯗꯤ ꯌꯥꯝ ꯇꯥꯡꯉꯦꯕ, ꯑꯗꯣ ꯁꯤ ꯃꯐꯝꯁꯤꯗꯗꯤ ꯈꯤꯇꯪ ꯑꯍꯣꯡꯕ ꯃꯃꯜꯗ ꯐꯪꯉꯦ꯫ ꯁꯣꯔꯨꯝꯁꯨ ꯃꯌꯥꯝ ꯂꯩ ꯁꯤ ꯃꯐꯝꯁꯦ꯫ ꯁꯤ ꯃꯐꯝꯁꯦ ꯐꯤꯔꯣꯟꯁꯨ ꯐꯖ ꯐꯖꯕ ꯌꯥꯝ ꯐꯪꯉꯦ꯫ ꯀꯨꯔꯇꯥ, ꯃꯣꯏ ꯖꯩꯄꯨꯔꯁꯦ ꯀꯨꯔꯇꯥ ꯐꯖ ꯐꯖꯕ ꯌꯥꯝ ꯌꯣꯜꯂꯦ꯫ ꯑꯗꯨꯒ ꯀ꯭ꯋꯥꯂꯤꯇꯤꯁꯨ ꯌꯥꯝ ꯂꯩ ꯃꯣꯏ ꯀꯨꯔꯇꯥꯁꯤꯡꯁꯦ꯫ ꯑꯗꯩ W ꯁꯤ ꯕ꯭ꯔꯦꯟ, ꯅꯨꯄꯤꯒꯤ ꯁꯤ ꯕ꯭ꯔꯦꯟꯁꯨ ꯂꯩ꯫ ꯑꯗꯣ ꯃꯌꯥꯝꯁꯦ ꯂꯣꯏ ꯆꯥꯕ, ꯍꯦꯡ ꯑꯥꯎꯠ ꯇꯧꯕ, ꯋꯤꯀꯦꯟ ꯑꯣꯏꯕꯩ ꯂꯣꯏ ꯂꯥꯛꯏꯁꯦ꯫ ꯌꯥꯝ ꯅꯨꯡꯉꯥꯏꯕ ꯃꯐꯝꯅꯤ꯫ ꯃꯌꯥꯝ, ꯑꯗꯨ ꯁꯤ ꯃꯐꯝꯁꯤꯅꯀꯣ, ꯉꯁꯥꯏ ꯑꯆꯥꯄꯣꯠ ꯆꯥꯔꯤꯕ ꯃꯐꯝꯗꯣ ꯑꯗꯨꯒꯤ ꯑꯟꯗꯔꯒ꯭ꯔꯥꯎꯟꯗꯅꯦꯕ ꯁꯤꯁꯦ꯫ ꯁꯤꯁꯤꯁꯨ ꯃꯥꯔꯀꯦꯠ ꯑꯆꯧꯕ ꯑꯃꯅꯦ, ꯄꯨꯔꯥ ꯐꯨꯜ ACꯅꯦ꯫ ꯑꯗꯨꯒ ꯁꯤꯗ ꯌꯣꯟꯕ ꯄꯣꯠꯁꯦ ꯈꯔꯗꯤ ꯇꯥꯡꯉꯦ꯫ ꯁꯤꯁꯤꯒ ꯆꯞ ꯃꯥꯟꯅꯕ ꯄꯣꯠ ꯑꯩꯅ ꯈꯔ ꯍꯣꯡꯕ ꯂꯧꯒꯦ ꯍꯥꯏꯔꯒꯅ ꯕꯥꯄꯨ ꯕꯖꯥꯔ ꯍꯥꯏꯅ ꯑꯃ ꯂꯩ꯫ ꯑꯩ ꯃꯇꯝ ꯐꯪꯉꯗꯤ ꯑꯗꯨꯗ ꯆꯠꯂꯒ ꯑꯩ ꯚꯤꯗꯤꯑꯣ ꯅꯝꯃꯛꯀꯦ꯫ ꯑꯗꯨꯗꯅ ꯈꯔ ꯍꯣꯡꯅ ꯐꯪꯉꯦ꯫ ꯑꯗꯣ ꯁꯤ ꯃꯐꯝꯁꯤꯅ AC ꯑꯣꯏꯕꯅꯤꯅꯀꯣ, ꯁꯤꯁꯤꯅ ꯇꯥꯡꯉꯦ꯫ ꯁꯤꯗꯗꯤ ꯄꯣꯠ ꯆꯩ ꯑꯅꯝꯕ ꯂꯣꯏ ꯁꯨꯅꯕ ꯐꯪꯉꯦ ꯁ꯭ꯋꯥꯏ ꯃꯐꯝꯁꯦ꯫ ꯁꯤꯒꯤ ꯍꯧꯖꯤꯛꯀꯤ GT ꯍꯥꯏꯁꯤꯗ ꯂꯥꯛꯇꯥꯔꯒꯗꯤ ꯑꯩꯅ ꯑꯩꯒꯤ ꯅꯦꯁꯦꯁꯤꯇꯤꯁ ꯂꯣꯏꯅꯃꯛ ꯐꯨꯜꯐꯤꯜ ꯇꯧꯔꯅꯤ ꯁꯤ ꯃꯐꯝꯁꯦ ꯂꯥꯛꯀꯥꯟꯗ꯫ ꯗꯌꯥꯅꯟꯒꯤ ꯄꯣꯠ ꯆꯩ ꯈꯔ ꯂꯩꯕ ꯂꯥꯛꯑꯝꯕꯅꯦ, ꯂꯩꯕ ꯂꯣꯏꯔꯦ, ꯍꯧꯖꯤꯛ ꯊꯣꯛꯂꯛꯑꯅꯤ꯫ ꯃꯣꯏꯒꯤ ꯁꯤ ꯃꯅꯨꯡꯒꯤ ꯂꯥꯏꯇꯤꯡꯁꯤꯗꯤ ꯉꯥꯜꯂꯦꯕ ꯌꯥꯝꯅ꯫ ꯑꯗꯨꯅ ꯄꯣꯠ ꯆꯩꯁꯦ ꯊꯝꯃꯤ ꯃꯌꯥꯝꯁꯦ ꯂꯣꯏꯅꯃꯛ ꯐꯖꯕ ꯂꯣꯏ ꯃꯥꯜꯂꯦ꯫ ꯁꯅꯥꯒꯤꯒ ꯂꯩ ꯃꯌꯥꯝꯁꯦ ꯂꯣꯏ ꯃꯈꯜ ꯃꯊꯦꯜ ꯂꯣꯏ ꯁꯨꯅ ꯐꯪꯉꯦ ꯁꯤ ꯃꯐꯝꯁꯤꯗ꯫ ꯑꯩꯅ ꯉꯁꯥꯏ ꯑꯥꯏꯅꯣꯛꯁ ꯍꯥꯏꯕꯗꯣ ꯑꯥꯗ ꯂꯩꯔꯦ, ꯑꯥꯏꯅꯣꯛꯁ꯫ ꯑꯗꯩ ꯁꯤꯗꯩꯁꯤꯗ ꯑꯇꯩ ꯋꯦꯁ ꯁꯥꯏꯠ ꯉꯁꯥꯏ ꯍꯥꯏꯕꯗꯨꯁꯨ ꯁꯤ ꯂꯩꯔꯦ꯫ ꯑꯗꯣ ꯁꯤꯅ ꯑꯃꯨꯛ GT ꯕꯖꯥꯔ, ꯁꯣꯝ ꯅꯥꯀꯟꯗ ꯃꯅꯤꯡꯂꯣꯝꯗꯁꯨ GT ꯕꯖꯥꯔ ꯂꯩꯔꯦ, ꯃꯃꯥꯡꯂꯣꯝꯗꯁꯨ꯫ ꯁꯤꯁꯦ ꯄꯨꯂꯞ GT ꯍꯥꯏꯔꯒ ꯁꯤ ꯄꯨꯂꯞ ꯁꯤꯅꯦ ꯈꯪꯅꯩꯁꯦ꯫ ꯁꯦ ꯍꯦꯡ ꯑꯥꯎꯠ ꯇꯧꯕ, ꯆꯥꯕ ꯀꯩꯀꯥ ꯂꯣꯏ ꯄꯨꯂꯞꯅꯦ ꯁꯤꯗꯩꯁꯤꯗ꯫ ꯑꯇꯩ ꯃꯇꯝꯗꯗꯤ ꯁꯨꯃꯥꯏꯅ ꯆꯤꯟꯗꯦꯕꯀꯣ, ꯑꯗꯨꯒ ꯁꯤꯒꯤ ꯀꯩꯅꯣꯁꯦ, ꯋꯤꯀꯦꯟꯁꯦ, ꯋꯤꯀꯦꯟꯗꯗꯤꯀꯣ ꯍꯦꯛꯇ ꯃꯤꯁꯦ ꯈꯨꯆꯤꯟ ꯑꯃꯅꯦꯕ꯫ ꯑꯗꯣ ꯁꯤꯗ ꯂꯩꯔꯤ ꯃꯤ ꯃꯌꯥꯝꯁꯦ ꯑꯇꯩ ꯃꯇꯝꯗ ꯁꯨꯃꯥꯏꯅ ꯑꯝꯇ ꯂꯩꯇꯦ꯫ ꯋꯤꯀꯦꯟꯗꯗꯤ ꯂꯣꯏꯔꯦ, ꯁꯤ ꯄꯨꯔꯥ ꯀ꯭ꯔꯥꯎꯗꯦꯗ ꯑꯣꯏꯕꯅꯦ ꯁꯤ ꯃꯐꯝꯁꯦ꯫ ꯑꯩꯈꯣꯏ ꯑꯉꯥꯡꯒ ꯄꯨꯔ ꯂꯥꯛꯑꯁꯨ ꯑꯉꯥꯡ ꯁꯥꯟꯅꯐꯝꯒ ꯃꯌꯥꯝ ꯂꯩ꯫ ꯃꯈꯟ ꯃꯈꯟ ꯃꯌꯥꯝ ꯑꯃ ꯂꯩ꯫ ꯁꯤꯒꯤ ꯔꯤꯂꯥꯌꯟꯁ ꯇ꯭ꯔꯦꯟꯗꯁ ꯂꯩꯁꯦ, ꯁꯤ ꯃꯅꯨꯡꯗ ꯆꯪꯉꯒꯁꯨ ꯌꯥꯝ ꯐꯖ ꯐꯖꯕ ꯐꯤꯔꯣꯟꯗꯒꯤ ꯀꯩꯗꯒꯤ ꯃꯌꯥꯝ ꯂꯩꯔꯤ, ꯌꯦꯡꯃꯤꯟꯅꯁꯦ ꯑꯃꯨꯛ꯫ ꯃꯃꯤꯡ ꯆꯠꯄ ꯃꯤꯗꯤ ꯃꯥꯜꯂꯦ ꯑꯩ, ꯃꯌꯥꯝꯅ ꯅꯝꯅꯔꯤꯁꯦ, ꯁꯦꯜꯐꯤꯒ ꯃꯌꯥꯝ ꯇꯧꯔ ꯂꯩꯔꯤꯁꯦ꯫ ꯑꯗꯣ ꯑꯩꯗꯤ ꯃꯁꯛ ꯈꯪꯗꯦ꯫ ꯑꯗꯣ ꯁꯤ ꯁꯥꯏꯟ ꯕꯣꯔꯗ ꯀꯩꯅꯣꯁꯦ ꯌꯦꯡꯉꯨꯅꯦ, ꯑꯦꯗꯚꯔꯇꯤꯁꯃꯦꯟꯁꯦ ꯌꯦꯡꯉꯣ, ꯃꯅꯤꯡꯗ ꯄꯣꯔ ꯆꯠꯂꯤꯁꯦ꯫ ꯌꯥꯝ ꯅꯨꯡꯉꯥꯏꯕ ꯃꯐꯝꯅꯦ꯫ ꯁꯨꯝ ꯃꯤ ꯂꯝꯃꯤꯁꯦ ꯋꯤꯀꯦꯟ ꯑꯣꯏꯕꯒꯤꯁꯨ ꯑꯣꯏꯔꯦ, ꯑꯗꯨꯒ ꯀꯩꯅꯣ, ꯀꯔꯟꯕꯤꯔ ꯕꯣꯔꯥꯅ ꯃꯣꯏꯒꯤ ꯐꯤꯂꯝ ꯁ꯭ꯇꯥꯔ ꯑꯃ ꯂꯩ ꯃꯥꯜꯂꯦ꯫ ꯑꯗꯨꯏ ꯅꯨꯄꯥꯗꯣ ꯂꯥꯛꯄꯒꯤ ꯃꯤ ꯃꯌꯥꯝꯁꯦ ꯁꯤꯗ ꯃꯉꯣꯟꯗꯩ ꯁꯦꯜꯐꯤ ꯅꯝꯕ, ꯑꯣꯇꯣꯒ꯭ꯔꯥꯐ ꯅꯝꯕ ꯃꯌꯥꯝ ꯇꯧ ꯂꯩꯔꯝꯃꯦ꯫ ꯑꯩꯅꯗꯤ ꯃꯁꯛ ꯈꯪꯗꯦ, ꯑꯗꯨꯅ ꯑꯩ ꯀꯅꯥꯅꯣꯁꯦ ꯍꯥꯏꯕ ꯍꯩꯇ꯭ꯔꯦ꯫ ꯑꯗꯣ ꯃꯃꯤꯡꯗꯤ ꯑꯗꯨ ꯀꯧꯋꯦ ꯍꯥꯏ ꯃꯌꯥꯝ꯫ ꯑꯇꯩ ꯃꯅꯨꯡꯗ ꯑꯃꯨꯛ ꯆꯪꯉ ꯎꯠꯂꯛꯑꯒꯦ꯫ ꯑꯇꯩ ꯃꯐꯝ꯫ ꯁꯤꯅ ꯔꯤꯂꯥꯌꯟꯁ ꯇ꯭ꯔꯦꯟꯗꯁꯀꯤ ꯃꯅꯨꯡꯗꯨꯅꯦ꯫ ꯃꯣꯏ ꯗꯦꯀꯣꯔꯦꯁꯟ ꯃꯌꯥꯝꯁꯦ ꯌꯦꯡꯉꯣ꯫ ꯑꯗꯣ ꯃꯅꯨꯡꯗ ꯍꯧꯖꯤꯛ ꯁꯥꯟꯅꯐꯝꯒ ꯌꯥꯝ ꯂꯩ, ꯌꯦꯡꯃꯤꯟꯅꯔꯁꯦ ꯃꯌꯥꯝ꯫ ꯀꯨꯏꯔꯝꯅꯦ ꯑꯩꯅ ꯁꯤ ꯁꯥꯟꯅꯅꯤꯡꯉꯛꯄꯁꯦ, ꯀ꯭ꯔꯤꯀꯦꯠꯁꯦ꯫ ꯁꯥꯟꯅꯗꯕꯁꯨ ꯀꯨꯏꯔꯦ꯫ ꯑꯗꯣ ꯍꯧꯖꯤꯛ ꯁꯥꯟꯅꯔ ꯍꯥꯞꯄꯛꯑꯒꯦ꯫ ꯍꯧꯔꯒꯦ꯫ ꯍꯧꯔꯒꯦꯀꯣ꯫ ꯍꯨꯃꯥꯡꯒ ꯑꯔꯣꯏꯕꯤ ꯀꯥꯡꯉꯦ꯫ ꯃꯇꯝ ꯀꯨꯏꯔꯕ ꯃꯇꯨꯡꯗ ꯁꯥꯟꯅꯕꯅꯦꯕ ꯀ꯭ꯔꯤꯀꯦꯠꯁꯦ꯫ ꯊꯥꯏꯅ ꯀ꯭ꯂꯥꯁ 9, 10ꯗ ꯁꯥꯟꯅꯈꯤꯕꯗꯣ, ꯑꯗꯒꯤ ꯁꯥꯟꯅꯗ꯭ꯔꯤꯕ꯫ ꯑꯗꯣ ꯉꯁꯤ ꯁꯥꯟꯅꯕ ꯕꯣꯜ ꯂꯥꯛꯄ ꯑꯍꯥꯟꯕ ꯈꯪꯉꯦ꯫ ꯑꯁ, ꯑꯗꯨꯒ ꯖꯩꯄꯨꯔꯗ ꯁꯨꯃꯥꯏꯅ ꯁꯥꯟꯅꯅꯕꯩ ꯂꯩꯔꯝꯕꯁꯦ ꯌꯥꯝ ꯅꯨꯡꯉꯥꯏ꯫ ꯑꯗꯣ ꯑꯩꯈꯣꯏꯅ ꯆꯠꯂꯝꯗꯥꯏꯗ ꯈꯪꯕꯁꯤꯗꯤ, ꯅꯍꯥꯟꯈꯩ ꯈꯪꯉꯝꯃꯗꯤ ꯑꯃꯨꯛ ꯍꯦꯟꯅ ꯅꯨꯡꯉꯥꯏꯗꯧꯅꯤ꯫ ꯂꯨꯄꯥ ꯀꯩꯅꯣꯅꯦ, ꯄꯩꯁꯥꯁꯦ 150 ꯂꯧꯋꯦꯕꯀꯣ, ꯑꯣꯚꯔ ꯑꯅꯤꯗ꯫ ꯑꯗꯣ ꯁꯨꯝ ꯉꯥꯏꯍꯥꯛꯀꯤ ꯅꯨꯡꯉꯥꯏꯕꯒꯤꯗꯤ ꯌꯥꯝ ꯊꯤ ꯅꯨꯡꯉꯥꯏꯁꯦ꯫ ꯑꯗꯣ ꯃꯇꯥꯡꯁꯤꯗ ꯕ꯭ꯂꯣꯒ ꯂꯣꯏꯁꯤꯟꯖꯔꯒꯦ ꯃꯌꯥꯝ꯫ ꯚꯤꯗꯤꯑꯣꯁꯦ ꯅꯨꯡꯉꯥꯏꯕꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯕꯥꯏ꯫ VARꯅꯦꯕꯀꯣ, ꯑꯁꯤ ꯎꯞꯁꯜꯂꯒ ꯁꯥꯟꯅꯗꯣꯏꯅꯦꯕ꯫ ꯁꯤꯗ ꯂꯩꯁꯤꯅ ꯃꯤ ꯑꯣꯔꯤꯖꯤꯅꯦꯜꯗꯨꯅꯦꯕꯀꯣ, ꯂꯣꯡꯉꯤꯁꯦ꯫ ꯂꯣꯏꯈ꯭ꯔ ꯃꯥꯜꯂꯦ꯫ ꯃꯥ ꯍꯟꯖꯤꯟ ꯍꯟꯖꯤꯟ ꯂꯣꯡꯕꯁꯤꯅꯦ꯫